ꯃꯪꯂꯥꯛꯅꯕꯗꯨꯅ ꯃꯁꯥ ꯄꯨꯝꯕ ꯄꯪꯊꯈ꯭ꯔꯦ꯫ ꯃꯥꯒꯤ ꯁꯤꯡꯂꯤ ꯅꯥꯎꯔꯤ ꯄꯨꯝꯕ ꯐꯥꯖꯤꯟꯈ꯭ꯔꯦ꯫ ꯃꯈꯣꯡ ꯃꯈꯨꯠꯇꯣ ꯄꯜꯂꯨꯕꯒꯤ ꯉꯥꯏꯍꯥꯛꯇꯨꯗꯤ ꯈꯣꯡ ꯈꯨꯠ ꯇꯦꯛꯄ ꯃꯤ ꯑꯃꯒ ꯆꯞ ꯃꯥꯟꯅꯈ꯭ꯔꯦ꯫ ꯑꯁꯨꯝꯅ ꯇꯧꯔꯤꯉꯩ ꯃꯥꯒꯤ ꯃꯃꯥ ꯔꯦꯖꯤꯅꯥꯅ ꯍꯥꯏꯈꯤꯕ ꯋꯥ ꯑꯃ ꯅꯤꯡꯁꯤꯡꯉꯛꯏ꯫ "ꯏꯃꯥꯒꯤ ꯏꯕꯨꯡꯉꯣ, ꯏꯆꯥꯅ ꯍꯌꯦꯡꯋꯥꯏ ꯑꯍꯤꯡ ꯌꯥꯔꯦꯛꯂꯕ ꯃꯄꯥꯜꯗ, ꯃꯇꯝꯗꯨꯗ ꯁꯣꯏꯕꯗꯒꯤ ꯃꯪꯀꯦꯝ ꯍꯥꯏꯒꯦꯝꯅꯔꯕ, ꯃꯪꯂꯥꯛꯅꯔꯕꯗꯤ ꯌꯨꯝꯗ ꯂꯥꯠꯄ ꯄꯨꯝꯅꯃꯛꯀꯤ ꯃꯄꯨ ꯑꯣꯏꯔꯤꯕ ꯂꯥꯏꯅꯤꯡꯊꯧ ꯁꯅꯥꯃꯍꯤ ꯏꯄꯥ ꯏꯕꯨꯡꯉꯣ ꯃꯥꯕꯨ ꯅꯤꯡꯁꯤꯡꯉꯨ꯫ ꯏꯃꯥꯅ ꯑꯉꯥꯡ ꯑꯣꯏꯔꯤꯉꯩ ꯅꯪꯒꯤ ꯅꯐꯝꯗ ꯇꯝꯕꯤꯈꯤꯕ ꯏꯄꯥ ꯃꯥꯒꯤ ꯃꯤꯡꯈꯩ ꯑꯊꯣꯏꯕꯗꯣ ꯁꯣꯜꯂꯨꯀꯣ ꯏꯃꯥꯒꯤ ꯏꯕꯨꯡꯉꯣ꯫" ꯑꯁꯨꯝꯅ ꯁꯂꯥꯏꯉꯥꯟꯕ ꯃꯃꯥꯅ ꯍꯥꯏꯕ ꯋꯥꯗꯨ ꯅꯤꯡꯁꯤꯡꯂꯛꯇꯨꯅ ꯈꯨꯗꯛ ꯑꯗꯨꯗ ꯌꯨꯝꯒꯤ ꯂꯥꯏ ꯑꯣꯏꯕ ꯃꯇꯤꯛ ꯂꯩꯕ ꯂꯥꯏꯅꯤꯡꯊꯧ ꯏꯄꯥꯒꯤ ꯃꯤꯡꯈꯩ ꯑꯊꯣꯏꯕꯕꯨ ꯁꯂꯥꯏꯉꯥꯟꯕ ꯁꯣꯟꯕ ꯍꯧꯔꯛꯂꯦ꯫ ꯆꯤꯡꯉꯨ ꯄꯟꯊꯧ ꯂꯥꯏꯅꯤꯡꯊꯧ, ꯀꯌꯥꯠ ꯀꯥꯡꯂꯦꯟ ꯁꯥꯊꯧꯕ, ꯂꯩꯔꯛ ꯀꯣꯟꯁꯥꯡ ꯁꯤꯟ ꯊꯨꯡꯅ ꯂꯩꯔꯤꯕ, ꯌꯦꯛꯅ ꯁꯥꯔꯣꯏ ꯂꯥꯂꯣꯏꯕ, ꯈꯣꯡꯕꯥꯟꯅꯨꯡꯗ ꯂꯟꯅꯕ, ꯆꯧꯕꯤ ꯄꯨꯔꯦꯜ ꯍꯣꯜꯂꯤꯕ ꯏꯄꯨꯔꯣꯏꯅꯤ ꯍꯥꯏꯖꯒꯦ, ꯇꯧꯔꯣꯏꯅꯥꯏꯅꯤ ꯍꯥꯏꯖꯒꯦ꯫ ꯑꯔꯥꯞꯄꯗ ꯎꯗꯕ, ꯑꯔꯥꯞꯄꯗ ꯎꯗꯕ, ꯑꯅꯛꯄꯗ ꯂꯩꯇꯕ, ꯆꯥꯎꯕ ꯄꯤꯛꯄ ꯅꯃꯤꯡꯅꯤ꯫ ꯁꯤꯟꯅ ꯊꯨꯡꯅꯗ ꯂꯩꯕꯅꯤ꯫ ꯃꯩ ꯏꯁꯤꯡ ꯅꯨꯡꯁꯤꯠ ꯑꯍꯨꯝꯒꯤ ꯃꯁꯛꯅꯤ꯫ ꯇꯔꯪꯗ ꯃꯩ ꯍꯧꯕ, ꯂꯛꯂꯤꯗ ꯈꯧꯁꯥꯕ ꯑꯁꯤ ꯍꯥꯏꯔꯗꯨꯅ ꯌꯥꯝ ꯆꯦꯠꯅ ꯃꯪꯂꯥꯛꯅꯔꯁꯨ ꯃꯥꯒꯤ ꯍꯥꯏꯐꯝ ꯊꯣꯛꯄ ꯃꯤꯡꯈꯩꯗꯨꯗꯤ ꯄꯨꯛꯅꯤꯡ ꯆꯦꯠꯅ ꯂꯥꯔꯣꯟ ꯂꯥꯊꯨꯞ ꯂꯩꯇꯅ ꯁꯣꯜꯂꯝꯃꯤ꯫ ꯑꯁꯨꯝꯅ ꯂꯥꯏꯒꯤ ꯑꯣꯏꯕ ꯃꯄꯨ ꯃꯥꯒꯤ ꯑꯍꯛꯄ ꯃꯤꯡꯈꯩꯗꯣ ꯁꯣꯟꯕꯅ ꯆꯤꯡꯉꯨ ꯃꯥꯅ ꯎꯕꯤꯔꯗꯨꯅ ꯌꯣꯠꯀꯤ ꯈꯨꯔꯨꯝ ꯑꯃ ꯇꯣꯡ ꯁꯦꯟꯖꯥ ꯆꯩꯁꯨ ꯄꯥꯜꯂꯣꯏꯅꯅ ꯇꯥꯏꯕꯪ ꯁꯦꯝꯕ ꯃꯄꯨꯗꯣ ꯁꯂꯥꯏꯉꯥꯟꯕꯒꯤ ꯅꯥꯛꯇ ꯈꯣꯡꯗꯣꯏꯔꯛꯂꯦ꯫ ꯈꯨꯠꯇ ꯄꯥꯏꯕ ꯆꯩꯁꯨꯗꯨꯅ ꯃꯪꯂꯥꯛꯅꯍꯜꯂꯤꯕ ꯐꯠꯇꯕ ꯊꯋꯥꯏꯁꯤꯡꯗꯣ ꯌꯦꯡꯂꯒ ꯁꯅꯥꯃꯍꯤꯔꯦ ꯀꯣꯂꯣꯏ ꯅꯨꯡꯁꯤꯕ ꯄꯟꯊꯧ ꯃꯥꯅ ꯍꯥꯏꯔꯛꯂꯦ, "ꯍꯥꯏ ꯍꯥꯏ, ꯍꯥꯝꯆꯠ ꯍꯥꯝꯐꯣꯏꯅꯕ, ꯇꯥꯏꯕꯪꯗ ꯑꯇꯣꯏ ꯑꯀꯥꯏ ꯊꯣꯛꯍꯟꯒꯅꯨ꯫ ꯅꯈꯣꯏꯒꯤ ꯃꯐꯝ ꯁꯤꯗ ꯂꯩꯇꯦꯍꯦ꯫ ꯅꯍꯟꯐꯝꯗ ꯍꯜꯂꯣ, ꯅꯇꯦꯐꯝꯗ ꯇꯦꯔꯣ꯫" ꯑꯁꯤ ꯍꯥꯏꯔꯒ ꯈꯨꯠꯇ ꯄꯥꯏꯕ ꯆꯩꯁꯨꯗꯨꯅ ꯐꯠꯇꯕ ꯊꯋꯥꯏꯁꯤꯡꯗꯣ ꯀꯣꯜꯂꯛꯏ꯫ ꯑꯁꯨꯝꯅ ꯇꯧꯕꯗꯒꯤ ꯁꯂꯥꯏꯉꯥꯟꯕꯒꯤ ꯃꯁꯥꯗ ꯌꯦꯠꯇꯨꯅ ꯂꯩꯔꯝꯕ ꯊꯋꯥꯏꯁꯤꯡ ꯑꯗꯣ ꯃꯐꯝ ꯑꯗꯨꯗꯒꯤ ꯃꯥꯡꯈ꯭ꯔꯦ꯫ ꯁꯂꯥꯏꯉꯥꯟꯕ ꯊꯋꯥꯏꯁꯤꯡꯗꯨꯅ ꯍꯦꯛ ꯃꯥꯡꯈꯤꯕꯒ ꯃꯍꯥꯛ ꯋꯥꯈꯜ ꯇꯥꯔꯛꯏ꯫ ꯃꯪꯂꯥꯛꯅꯕꯁꯨ ꯐꯔꯦ꯫ ꯃꯁꯥꯗꯨ ꯅꯦ ꯍꯦꯛ ꯇꯥꯏ꯫ ꯁꯂꯥꯏꯉꯥꯟꯕꯅ, ꯁꯤꯔꯝꯅꯤꯗ ꯑꯩ ꯉꯁꯤꯒꯤ ꯅꯨꯃꯤꯠꯁꯤꯗ꯫ ꯑꯗꯨꯕꯨ ꯑꯩ ꯁꯤꯃꯗꯤ ꯈꯪꯖꯤꯜꯂꯦ꯫ ꯃꯃꯥ ꯃꯄꯥꯅ ꯍꯥꯏꯕ ꯏꯟꯕ ꯃꯆꯥ ꯑꯃꯇ ꯂꯦꯝꯅ ꯃꯥꯡꯗꯦ ꯍꯥꯏꯕꯗꯣ ꯆꯨꯝꯂꯦꯗꯅ꯫ ꯉꯁꯤ ꯏꯃꯥꯅ ꯇꯥꯛꯄꯤꯈꯤꯕ ꯄꯥꯎꯇꯥꯛꯇꯣ ꯏꯜꯂꯝꯗ꯭ꯔꯕꯗꯤ ꯑꯩ ꯈꯥꯡꯉꯨꯊꯛꯇ ꯄꯨꯟꯁꯤꯁꯦ ꯃꯥꯡꯂꯝꯕ ꯌꯥꯏ꯫ ꯑꯁꯤ ꯈꯜꯂꯗꯨꯅ ꯁꯂꯥꯏꯉꯥꯟꯕꯗꯣ ꯋꯥꯈꯜ ꯈꯔ ꯅꯨꯡꯉꯥꯏꯖꯔꯝꯃꯤ꯫ ꯑꯁꯨꯝꯅ ꯑꯀꯤꯕꯒꯤ ꯁꯛꯂꯣꯟ ꯅꯥꯏꯔꯝꯕ ꯑꯍꯤꯡ ꯑꯗꯣ ꯃꯇꯝ ꯂꯣꯏꯔꯗꯨꯅ ꯅꯣꯡꯉꯥꯜꯂꯛꯂꯦ꯫ ꯑꯌꯨꯛ ꯑꯗꯨꯗ ꯀꯔꯝꯕ ꯁꯔꯛꯇ, ꯀꯔꯝꯕ ꯇꯟꯖꯥꯗ ꯈꯟꯊꯍꯧꯗꯕ ꯃꯤꯀꯨꯞꯇ ꯂꯧꯔꯤꯕ ꯐꯤꯔꯞꯅꯣ ꯈꯪꯍꯧꯗꯦ ꯃꯁꯥꯁꯨ꯫ ꯊꯥꯗꯣꯏ ꯑꯌꯨꯛ ꯑꯗꯨꯗ ꯍꯨꯃꯥꯡ ꯑꯅꯞꯄꯤ ꯀꯥꯡꯉꯤ꯫ ꯃꯅꯦꯒꯤ ꯋꯥꯗꯨꯗ ꯉꯁꯤ ꯃꯄꯥꯒꯤ ꯑꯅꯥꯕ ꯍꯪꯕꯗꯣ ꯁꯣꯏꯗꯅ ꯂꯥꯛꯀꯅꯤ, ꯃꯥꯒ ꯍꯥꯏꯅ ꯁꯤꯡꯅꯔꯤꯕ ꯏꯕꯣꯆꯧꯕꯗꯣ꯫ ꯑꯌꯨꯛꯇꯨꯗ ꯃꯅꯦꯅ ꯍꯥꯏꯈꯤꯕ ꯋꯥꯍꯩꯁꯤꯡꯗꯨꯒꯤ ꯍꯥꯏꯔꯨꯔꯗꯤ ꯃꯁꯥꯗꯨ ꯁꯥꯎꯅꯤꯡꯏ, ꯑꯣꯟꯁꯤꯟꯅꯗꯨꯅ ꯈꯠꯅꯅꯤꯡꯂꯕꯅꯤ꯫ ꯑꯗꯨꯕꯨ ꯃꯤꯌꯥꯝ ꯃꯥꯡꯗ ꯐꯖꯐꯝ ꯂꯩꯔꯣꯏꯗꯕꯗꯨꯒꯤ ꯈꯜꯂꯨꯕꯗ ꯃꯥ ꯋꯥ ꯑꯃꯇ ꯉꯥꯡꯈꯤꯗꯕꯅꯤ꯫ ꯇꯨꯃꯤꯟ ꯂꯩꯁꯤꯟꯕꯁꯤꯁꯨ ꯆꯩꯅꯥ ꯃꯈꯜ ꯑꯃꯔꯥ? ꯃꯊꯟꯇ ꯋꯥꯍꯪ ꯑꯣꯏꯅ ꯍꯪꯖꯈꯤꯕꯅꯤ꯫ ꯇꯨꯃꯤꯟ ꯎꯪꯗꯨꯅ ꯃꯆꯤ ꯑꯃꯗ ꯂꯦꯞꯄꯒ ꯂꯩ꯫ ꯑꯗꯨꯝꯅ ꯎꯪꯗꯨꯅ ꯂꯩꯔꯤꯉꯩ ꯍꯥꯏꯕꯒ ꯇꯧꯕꯒ ꯅꯪꯍꯧꯗꯦ꯫ ꯏꯕꯣꯆꯧꯕꯗꯣ ꯃꯣꯏꯒꯤ ꯃꯄꯥꯒꯤ ꯑꯅꯥꯕ ꯍꯪꯕ ꯂꯥꯛꯏ꯫ ICU ꯃꯅꯨꯡꯗꯗꯤ ꯃꯤ ꯆꯪꯕꯗꯤ ꯌꯥꯗ꯭ꯔꯕꯅꯤꯅ ꯃꯄꯥꯟꯗ ꯂꯦꯞꯇꯨꯅ ꯂꯩ꯫ ꯃꯥꯒꯤ ꯃꯅꯦ ꯂꯩꯃꯒ ꯋꯥꯔꯤ ꯁꯥꯟꯅꯩ꯫ ꯅꯥꯀꯟꯗ ꯍꯣꯏ ꯃꯥꯏ ꯍꯥꯏꯗꯨꯅ ꯇꯨꯃꯤꯟ ꯂꯦꯞꯇꯨꯅ ꯂꯩ ꯊꯥꯗꯣꯏꯗꯤ꯫ ꯇꯥꯟꯖꯥꯗꯨꯗ ꯃꯅꯦꯅ ꯑꯁ꯭ꯋꯥꯏ ꯐꯥꯎꯕ ꯊꯣꯛꯂꯒ ꯋꯥꯔꯤ ꯁꯥꯔꯨꯆꯣ ꯏꯕꯣꯆꯧꯕꯒ ꯍꯥꯏꯗꯅ ꯊꯦꯝꯅꯧꯗꯅ ꯃꯅꯦꯅ ꯊꯥꯗꯣꯔꯛꯏ꯫ ꯔꯥꯙꯤꯀꯥ ꯋꯥ ꯈꯪꯕꯤꯅꯤ꯫ ꯃꯍꯥꯛ ꯉꯥꯏꯍꯥꯛꯇꯨꯒꯤꯗꯤ ꯊꯥꯗꯣꯏꯒꯤ ꯇꯨꯡ ꯏꯟꯅꯗꯨꯅ ꯆꯠꯀꯦ ꯍꯥꯏꯕ ꯋꯥꯈꯜꯗꯗꯤ ꯈꯟꯗ꯭ꯔꯦ꯫ ꯑꯗꯨꯅ ꯊꯥꯗꯣꯏꯒꯤ ꯃꯄꯥ ꯁꯪꯕꯗꯧꯅ ꯂꯩꯍꯧꯔꯦ꯫ ꯊꯥꯗꯣꯏꯗꯨ ꯇꯨꯃꯤꯟ ꯋꯥ ꯂꯥꯟ ꯉꯥꯡꯗꯈꯩ ꯑꯗꯨꯝ ꯆꯠꯂꯤ ꯏꯕꯣꯆꯧꯕꯒ꯫ ꯔꯤꯝꯁꯀꯤ ꯀꯦꯟꯇꯤꯟꯗꯨꯗ ꯄꯨꯡ 12 ꯈꯔ ꯍꯦꯜꯂꯛꯄꯗꯨꯗꯅꯤ ꯏꯕꯣꯆꯧꯕꯒ ꯇꯦꯕꯜ ꯑꯃꯠꯇꯗ ꯐꯝꯃꯤ꯫ ꯆꯥ ꯆꯥꯅꯕꯅ ꯃꯃꯥꯡꯗ ꯈꯤꯟꯗꯨꯅ ꯊꯝꯃꯤ꯫ ꯏꯕꯣꯆꯧꯕꯅ ꯅꯨꯄꯥꯅꯤꯅ ꯃꯥꯅ ꯍꯥꯟꯅ ꯋꯥꯐꯝ ꯑꯃ ꯍꯧꯗꯣꯛꯏ꯫ ꯏꯕꯣꯆꯧꯕꯅ, "ꯊꯥꯗꯣꯏ!" ꯊꯥꯗꯣꯏ ꯌꯥꯝ ꯈꯨꯝꯅꯤꯡꯗꯅ, "ꯀꯩ ꯍꯥꯏꯒꯦ?" ꯈꯨꯝꯅꯤꯡꯗꯅ ꯈꯨꯝꯃꯤꯅꯤ ꯍꯥꯏꯕꯒꯤ ꯃꯃꯤꯗꯤ ꯃꯍꯥꯛꯅ ꯈꯛ ꯃꯥꯒꯤ ꯋꯥꯍꯩꯗꯨꯗ ꯃꯃꯤ ꯇꯥꯍꯜꯂꯝꯗꯦ꯫ ꯊꯥꯗꯣꯏꯅ ꯈꯨꯝꯃꯛꯄꯗꯨ ꯇꯥꯔꯒ ꯏꯕꯣꯆꯧꯕꯗꯤ ꯑꯁꯥ ꯁꯥꯒꯠꯂꯛꯑꯦ꯫ "ꯃꯁꯤꯒꯤ ꯅꯨꯄꯤ ꯃꯆꯥꯁꯤ ꯁꯦꯝꯕꯗ ꯊꯣꯛꯀꯅꯤ꯫ ꯉꯥꯡꯅ ꯁꯛꯅꯕ ꯌꯥꯒꯅꯤ꯫ ꯑꯩꯅ ꯍꯥꯏꯕ ꯋꯥꯍꯩꯗ ꯁꯣꯏꯗꯅ ꯌꯥꯔꯛꯀꯅꯤ꯫ ꯃꯇꯝ ꯈꯔ ꯆꯪꯖꯔꯁꯨ꯫ ꯏꯕꯣꯆꯧꯕꯅ, "ꯅꯪꯁꯨ ꯑꯍꯜ ꯃꯆꯦꯝ ꯍꯥꯏꯅꯕ ꯇꯥꯔꯝꯅꯤ꯫" "ꯇꯥꯔꯦ꯫" ꯑꯅꯤꯗꯣ ꯑꯋꯥꯏ ꯑꯈꯨꯝ ꯇꯧꯅꯔꯦ꯫ ꯑꯩ ꯏꯁꯥꯁꯦ ꯌꯥꯝ ꯏꯀꯥꯏ ꯈꯪꯗꯕꯗꯤ ꯇꯥꯔꯅꯤ꯫ ꯑꯩ ꯏꯁꯥꯅ ꯈꯪꯖꯩ꯫ ꯑꯗꯨꯕꯨ ꯑꯩ ꯀꯣꯏꯊꯣꯛꯂꯒ ꯋꯥ ꯉꯥꯡꯕꯁꯦ ꯏꯁꯥꯒꯤ ꯑꯣꯏꯅ ꯍꯩꯅꯗꯦ꯫ ꯑꯗꯨꯅ ꯗꯥꯏꯔꯦꯛ ꯑꯣꯏꯅ ꯍꯦꯛꯇ ꯍꯥꯏꯔꯤꯁꯤꯅꯤ꯫ ꯑꯩ ꯅꯨꯄꯤ ꯑꯉꯥꯡ ꯊꯤꯔꯕ ꯅꯨꯄꯥ ꯑꯃꯅꯤ ꯍꯥꯏꯕꯗ ꯑꯩ ꯃꯥꯏꯈꯛ ꯂꯩꯗꯨꯅ ꯆꯦꯟꯗꯦ꯫ ꯑꯗꯨꯕꯨ ꯑꯩ ꯑꯩꯒꯤ ꯅꯨꯄꯤꯗꯣ ꯂꯩꯈꯤꯗ꯭ꯔꯕ ꯃꯇꯨꯡ ꯁꯥꯡꯂꯕ ꯄꯨꯟꯁꯤ ꯈꯣꯡꯆꯠꯁꯤꯗ ꯅꯥꯏꯇꯣꯝ ꯆꯠꯄꯗꯤ ꯌꯥꯗꯕꯅꯤꯅ ꯑꯩ ꯏꯁꯥꯒ ꯆꯥꯟꯅꯒꯗꯕ ꯄꯨꯟꯁꯤ ꯈꯣꯡꯂꯣꯏ ꯑꯃ ꯊꯤꯔꯛꯂꯤꯕꯁꯤꯅꯤ꯫ ꯑꯁꯤ ꯍꯥꯏꯔꯒ ꯏꯕꯣꯆꯧꯕꯗꯣ ꯉꯥꯏꯍꯥꯛꯇꯤ ꯇꯨꯃꯤꯟ ꯂꯩ꯫ ꯊꯥꯗꯣꯏꯗꯤ ꯀꯔꯤ ꯄꯥꯎꯈꯨꯝꯅꯣ ꯃꯥꯅ ꯄꯤꯒꯗꯣꯏꯁꯦ ꯈꯟꯕꯗ ꯑꯋꯥꯕ ꯑꯃ ꯍꯥꯏꯕꯗꯣ ꯃꯁꯥꯗ ꯑꯣꯏ꯫ ꯊꯥꯗꯣꯏꯅ ꯈꯨꯝꯃꯛꯏ, "ꯇꯥꯗ, ꯑꯩ ꯀꯔꯤ ꯍꯥꯏꯒꯗꯕꯅꯣ ꯈꯪꯗ꯭ꯔꯦ꯫ ꯑꯩꯒꯤ ꯋꯥꯐꯝꯁꯦ ꯅꯪꯉꯣꯟꯗꯗꯤ ꯌꯥꯝ ꯂꯨꯅ ꯊꯣꯛꯂꯝꯕ ꯌꯥꯏ, ꯑꯗꯨꯕꯨ ꯑꯩ ꯅꯐꯝꯗ ꯍꯧꯗꯣꯛꯂꯤꯕ ꯋꯥꯐꯝꯁꯦ ꯇꯉꯥꯏ ꯐꯗꯅ ꯍꯧꯗꯣꯛꯄꯅꯤ꯫ ꯑꯩꯒꯤ ꯆꯍꯤꯁꯤꯅ ꯑꯉꯥꯡ ꯅꯠꯇ꯭ꯔꯕꯅꯤꯅ꯫" ꯊꯥꯗꯣꯏ ꯍꯨꯃꯥꯡ ꯀꯥꯡꯉꯤ ꯉꯥꯏꯍꯥꯛꯇꯪꯗꯨꯗ꯫ ꯃꯍꯥꯛ ꯍꯧꯖꯤꯛꯇꯤ ꯇꯞꯅ ꯇꯞꯅ ꯚꯥꯞ ꯇꯥꯔꯛꯂꯦ꯫ ꯀꯔꯤꯅꯣ ꯏꯕꯣꯆꯧꯕꯅ ꯃꯉꯣꯟꯗ ꯍꯥꯏꯅꯤꯡꯂꯤꯕ ꯑꯃꯗꯤ ꯃꯥꯒꯤ ꯃꯐꯝꯗꯒꯤ ꯄꯥꯝꯂꯤꯕ ꯄꯥꯎꯈꯨꯝꯁꯦ? ꯑꯁꯨꯝꯅ ꯑꯅꯤꯗꯣ ꯋꯥꯔꯤ ꯁꯥꯟꯅꯔꯤꯉꯩ ꯁꯂꯥꯏꯉꯥꯟꯕ, ꯕꯤꯅꯣꯏ ꯑꯅꯤꯗꯣ ꯀ꯭ꯂꯥꯁ ꯌꯥꯎꯔꯕ ꯃꯇꯨꯡ ꯀꯦꯟꯇꯤꯟꯗ ꯆꯪꯂꯛꯑꯦ꯫ ꯉꯥꯏꯍꯥꯛꯀꯤ ꯕ꯭ꯔꯦꯛ ꯑꯗꯨꯗ ꯏꯕꯣꯆꯧꯕꯒ ꯊꯥꯗꯣꯏꯒ ꯐꯝꯂꯤꯕꯗꯣ ꯆꯪꯉꯛꯄꯗ ꯎꯔꯦ꯫ ꯃꯈꯣꯏ ꯑꯅꯤꯗꯨꯒꯤ ꯅꯥꯀꯟꯗ ꯍꯥꯡꯂꯤꯕ ꯆꯧꯀ꯭ꯔꯤ ꯇꯦꯕꯜꯗꯨꯗ ꯆꯪꯁꯤꯜꯂꯒ ꯐꯝꯃꯤ꯫ ꯑꯃꯔꯣꯝꯗꯅ ꯊꯥꯗꯣꯏꯗꯤ ꯃꯥꯏꯊꯣꯡꯗꯣ ꯂꯨꯛꯊꯗꯨꯅ ꯂꯩꯔꯤꯉꯩ ꯁꯂꯥꯏꯉꯥꯟꯕ ꯆꯪꯂꯛꯄꯗꯣ ꯎꯍꯧꯗ꯭ꯔꯦ꯫ ꯃꯃꯥꯏꯗꯣ ꯂꯨꯛꯊꯔꯒ ꯇꯨꯃꯤꯟ ꯎꯇꯨꯕꯤ ꯁꯥꯗꯨꯅ ꯂꯩꯔꯤ꯫ ꯑꯃꯔꯣꯝꯗꯅ ꯑꯅꯤꯗꯣ ꯃꯈꯣꯏꯒꯤ ꯑꯣꯔꯗꯔ ꯇꯧꯔꯕ ꯃꯇꯨꯡ ꯇꯨꯃꯤꯟꯅ ꯐꯝꯂꯤ꯫ ꯑꯗꯨꯕꯨ ꯍꯦꯛ ꯅꯥꯀꯟꯗ ꯊꯪꯅꯅ ꯅꯛꯅ ꯐꯝꯕꯅꯤꯅ ꯑꯇꯣꯞꯄ ꯑꯅꯤꯗꯨꯅ ꯁꯥꯟꯅꯔꯤꯕ ꯋꯥꯔꯤꯗꯣ ꯏꯔꯥꯏ ꯂꯥꯏꯅ ꯇꯥꯏ꯫ ꯏꯕꯣꯆꯧꯕꯗꯤ ꯍꯥꯟꯅꯗꯒꯤ ꯍꯧꯅ ꯊꯥꯗꯣꯏꯕꯨ ꯄꯥꯝꯖꯗꯨꯅ ꯂꯩꯕꯅ ꯃꯇꯝ ꯈꯔ ꯇꯦꯜꯂꯕ ꯃꯤꯀꯨꯞ ꯑꯣꯏꯖꯔꯁꯨ ꯊꯥꯗꯣꯏꯒ ꯄꯨꯟꯅ ꯐꯝꯃꯤꯟꯅꯕ ꯐꯪꯕꯁꯦ ꯋꯥꯈꯜꯗ ꯌꯥꯝꯅ ꯅꯨꯡꯉꯥꯏꯕ ꯑꯃ ꯐꯥꯎꯔꯝꯃꯤ꯫ ꯋꯥꯈꯜꯒ ꯏꯅꯧ ꯅꯧꯊꯣꯛꯄꯗꯧꯅ ꯇꯧꯏ꯫ "ꯀꯩꯗꯧꯔꯒꯦ ꯊꯥꯗꯣꯏ? ꯇꯨꯃꯤꯟ ꯂꯩꯔꯗꯤ? ꯉꯁꯥꯏꯗꯒꯤ ꯅꯪꯗꯤ ꯋꯥ ꯃꯆꯦꯠ ꯑꯃꯠꯇ ꯐꯥꯎ ꯉꯥꯡꯗꯅ ꯇꯨꯃꯤꯟꯅ ꯂꯩ꯫ ꯃꯁꯤꯗ ꯉꯁꯥꯏꯗꯒꯤ ꯋꯥ ꯉꯥꯡꯂꯤꯕꯁꯦ ꯑꯩ ꯏꯊꯟꯗꯅꯤ꯫ ꯏꯕꯥꯅꯤꯒꯤ ꯋꯥꯁꯤꯗ ꯅꯪꯅ ꯈꯪꯗꯦ ꯍꯥꯏꯕ ꯋꯥꯍꯩꯗꯨꯅ ꯄꯥꯎꯈꯨꯝ ꯑꯣꯏꯕꯗꯤ ꯌꯥꯔꯣꯏ꯫ ꯑꯗꯨꯅ ꯆꯠꯅꯕ ꯌꯥꯕ ꯋꯥ ꯍꯥꯏꯌꯨ ꯊꯥꯗꯣꯏ꯫" ꯏꯕꯣꯆꯧꯕꯅ ꯍꯥꯏꯔꯤꯗꯣ ꯁꯂꯥꯏ ꯉꯥꯟꯕꯗꯣ ꯇꯥꯔꯨꯔꯦ꯫ ꯌꯥꯝ ꯅꯛꯅ ꯊꯪꯅꯅ ꯐꯝꯂꯨꯕꯅ ꯊꯥꯗꯣꯏꯗꯨ ꯇꯨꯃꯤꯟ ꯂꯩꯕ ꯉꯝꯗ꯭ꯔꯦ꯫ ꯑꯗꯨꯅ ꯃꯥꯁꯨ ꯄꯥꯎꯈꯨꯝ ꯄꯤꯔꯛꯏ, "ꯑꯩ ꯌꯥꯝꯅ ꯃꯇꯤꯛ ꯆꯥꯗꯦ ꯇꯥꯗ꯫ ꯑꯩ ꯏꯁꯥꯁꯦ ꯋꯥꯈꯜ ꯃꯄꯨꯡ ꯐꯥꯗ꯭ꯔꯦ꯫ ꯑꯩꯒꯤ ꯃꯤꯠꯇꯗꯤ ꯅꯪꯁꯦ ꯌꯥꯝ ꯃꯇꯤꯛ ꯆꯥꯏ ꯊꯥꯗꯣꯏ꯫ ꯑꯍꯜꯁꯤꯡꯅ ꯍꯥꯏꯅꯕ ꯋꯥꯐꯝꯁꯦ ꯇꯥꯗ, ꯑꯩꯗꯤ ꯌꯥꯕ ꯉꯝꯗꯧ ꯃꯥꯟꯗ꯭ꯔꯦ꯫" ꯏꯕꯣꯆꯧ ꯊꯥꯗꯣꯏꯒꯤ ꯋꯥꯗꯨꯗ ꯌꯥꯝ ꯁꯥꯎꯅꯤꯡꯂꯝꯃꯤ꯫ ꯑꯗꯨꯕꯨ ꯑꯁꯥꯎꯕꯗꯣ ꯐꯥꯖꯤꯜꯂꯒ ꯃꯤꯌꯥꯝ ꯃꯥꯡꯗ ꯅꯣꯛꯂꯒ ꯍꯥꯏꯔꯦ, "ꯑꯩ ꯆꯍꯤꯁꯦ ꯑꯉꯥꯡ ꯅꯠꯇ꯭ꯔꯕꯅꯤ ꯊꯥꯗꯣꯏ꯫ ꯅꯪꯒꯤ ꯆꯍꯤ ꯂꯦꯡꯒꯥꯃꯛꯁꯨ ꯅꯠꯇꯦ ꯑꯩꯗꯤ꯫" "ꯑꯩꯁꯨ ꯈꯪꯉꯤ ꯇꯥꯗ꯫ ꯑꯗꯨꯅꯅꯤ ꯑꯩ ꯏꯁꯥ ꯃꯇꯤꯛ ꯌꯥꯝ ꯆꯥꯖꯗꯦ꯫ ꯋꯥꯐꯝ ꯑꯁꯦ ꯑꯍꯜ ꯃꯁꯦꯝ ꯍꯥꯏꯅꯕꯒꯤ ꯃꯇꯨꯡ ꯏꯟꯅ ꯅꯪꯉꯣꯟꯗ ꯀꯣꯏꯗꯅ ꯂꯨꯍꯣꯡꯕꯒꯤ ꯋꯥꯐꯝꯁꯦ ꯍꯧꯗꯣꯛꯀꯦ ꯍꯥꯏꯗꯨꯅ ꯉꯁꯤ ꯅꯪꯒꯤ ꯅꯅꯥꯛꯇ ꯂꯥꯛꯈꯤꯕꯅꯤ ꯊꯥꯗꯣꯏ꯫ ꯃꯁꯤꯗ ꯅꯪꯅ ꯑꯩꯉꯣꯟꯗ ꯏꯀꯥꯏꯕꯗꯤ ꯄꯤꯒꯅꯨ ꯊꯥꯗꯣꯏ꯫" ꯊꯥꯗꯣꯏꯗꯣ ꯃꯁꯥꯗꯣ ꯁ꯭ꯋꯥꯏ ꯁ꯭ꯋꯥꯏ ꯂꯥꯎꯏ꯫ ꯑꯗꯨꯕꯨ ꯃꯥ ꯊꯧꯅꯥ ꯑꯃꯒ ꯂꯣꯏꯅꯅ, "ꯃꯁꯤꯗ ꯏꯀꯥꯏꯕ ꯄꯤꯕꯒꯤ ꯋꯥꯐꯝ ꯅꯠꯆꯗꯦ꯫ ꯇꯥꯏꯕꯪꯄꯥꯜꯁꯤꯗ ꯈ꯭ꯋꯥꯏꯗꯒꯤ ꯃꯇꯤꯛ ꯆꯥꯗꯕꯤꯁꯦ ꯑꯩꯅꯦ꯫ ꯑꯩꯉꯣꯟꯗꯒꯤ ꯍꯦꯟꯅ ꯑꯇꯣꯟꯕꯤ ꯑꯃꯈꯛ ꯃꯥꯂꯦꯝ ꯐꯝꯕꯥꯛꯁꯤꯗ ꯂꯩꯔꯝꯃꯔꯣꯏ꯫" "ꯑꯗꯨꯗꯤ ꯅꯪꯒꯤ ꯋꯥꯈꯜꯅꯤ꯫ ꯅꯪꯕꯨ ꯀꯅꯥꯅ ꯇꯣꯜꯂꯦ ꯍꯥꯏꯔꯤꯅꯣ ꯊꯥꯗꯣꯏ? ꯅꯪꯒꯤ ꯋꯥꯈꯜꯅ ꯏꯟꯁꯤꯜꯂꯒ ꯅꯪꯕꯨ ꯄꯨꯅꯤꯡꯕ ꯃꯥꯏꯀꯩꯗ ꯄꯨꯗꯨꯅ ꯈꯛ ꯆꯠꯍꯟꯕꯗꯤ ꯇꯧꯒꯅꯨ꯫ ꯃꯗꯨꯅ ꯇꯨꯡꯗ ꯌꯥꯝ ꯅꯤꯡꯉꯝꯃꯣꯏꯀꯣ ꯅꯪ꯫" "ꯇꯥꯗ, ꯑꯩꯁꯦ ꯃꯤꯒ ꯃꯤꯃꯥꯟꯅꯗ꯭ꯔꯕꯤ ꯑꯃꯅꯤ꯫ ꯇꯥꯗꯅ ꯑꯩꯈꯣꯏ ꯏꯃꯨꯡꯒꯤ ꯑꯋꯥ ꯑꯅꯥ ꯂꯩꯇ ꯂꯥꯏꯔꯕꯗ ꯃꯇꯦꯡ ꯃꯌꯥꯝ ꯃꯥꯡꯂꯝꯆꯠꯇꯒꯤ ꯍꯧꯗꯨꯅ ꯃꯇꯦꯡ ꯀꯌꯥ ꯄꯥꯡꯗꯨꯅ ꯂꯥꯛꯑꯦ ꯍꯥꯏꯕ ꯈꯪꯖꯩ꯫ ꯇꯥꯗꯒꯤ ꯁꯤꯡꯉꯝꯗ꯭ꯔꯕ ꯂꯃꯟ ꯀꯌꯥ ꯑꯃꯁꯨ ꯇꯣꯟꯗꯨꯅ ꯂꯩꯔꯤꯕꯅꯤ꯫" ꯏꯕꯣꯆꯧ ꯊꯥꯗꯣꯏꯒꯤ ꯋꯥꯗꯨ ꯇꯥꯔꯒ ꯈꯣꯏꯗꯧ ꯊꯤꯠꯄ ꯍꯦꯜꯂꯤ꯫ ꯋꯥꯈꯜꯗꯗꯤ ꯈꯜꯂꯤ, "ꯃꯁꯤꯒꯤ ꯂꯩꯁꯥꯕꯤꯁꯦ ꯑꯣꯟꯊꯣꯛꯅ ꯑꯅꯝ ꯀꯟꯈ꯭ꯔꯦ꯫ ꯉꯥꯡꯅ ꯁꯛꯅꯕꯕꯨ ꯋꯥꯈ꯭ꯔꯦ꯫ ꯃꯥꯒꯤꯗꯃꯛ ꯂꯝ ꯂꯥꯞꯅ ꯑꯁꯤ ꯇꯥꯟꯅ ꯂꯥꯛꯂꯒ ꯑꯩꯅ ꯂꯥꯛꯄꯗꯤ ꯍꯣꯁꯄꯤꯇꯥꯜꯁꯤꯗ ꯃꯄꯥ ꯑꯅꯥꯕꯁꯤꯒꯤ ꯅꯠꯇꯦ, ꯃꯥꯒꯤꯗꯃꯛꯅꯤ꯫ ꯑꯗꯨꯒ ꯃꯥꯅ ꯃꯁꯤꯗ ꯅꯥꯄꯜꯒꯁꯨ ꯇꯧꯔꯤ꯫ ꯑꯣ, ꯃꯥ ꯏꯕꯣꯆꯧꯕ ꯀꯅꯥꯅꯣꯁꯦ ꯃꯌꯦꯛ ꯁꯦꯡꯅ ꯈꯪꯗ ꯇꯧꯔꯤꯅꯤ꯫" ꯏꯕꯣꯆꯧꯕꯅ, "ꯊꯥꯗꯣꯏ, ꯑꯩꯅ ꯅꯈꯣꯏꯒꯤ ꯃꯇꯦꯡ ꯄꯥꯡꯕꯗꯤ ꯑꯩꯒꯤ ꯂꯃꯟ ꯊꯧꯕ ꯅꯠꯇꯦ ꯅꯐꯝꯗ꯫ ꯅꯪꯅ ꯑꯩꯕꯨ ꯌꯥꯝ ꯂꯥꯟꯅ ꯎꯔ ꯃꯥꯜꯂꯦ꯫ ꯑꯩꯗꯤ ꯑꯍꯜ ꯂꯃꯟ ꯃꯁꯦꯝ ꯍꯧꯗꯣꯛꯅꯈꯤꯕꯗꯨꯗ ꯅꯪꯅ ꯏꯆꯝ ꯆꯝꯅ ꯍꯔꯥꯎ ꯍꯔꯥꯎ ꯌꯥꯕꯤꯔꯛꯀꯗ꯭ꯔꯥ ꯈꯟꯗꯨꯅ ꯍꯧꯗꯣꯔꯛꯄꯅꯦ꯫ ꯑꯗꯨꯒ ꯀꯅꯥꯅ ꯈꯪꯅꯤ? ꯎꯟꯁꯥꯅ ꯀꯨꯞꯄ ꯃꯤꯑꯣꯏꯕꯒꯤ ꯋꯥꯈꯜ꯫ ꯑꯩꯕꯨ ꯅꯪꯅ ꯃꯩ ꯊꯥꯕ ꯅꯣꯡꯕꯥꯜꯗꯧꯅ ꯎꯅꯤ ꯍꯥꯏꯕꯗꯤ? ꯇꯥꯗ, ꯑꯩ ꯇꯁꯦꯡꯅ ꯂꯝꯃꯨꯛꯅꯔꯕꯤ ꯑꯃꯅꯤ꯫ ꯑꯩꯅ ꯃꯃꯥꯡꯗꯁꯨ ꯀꯌꯥꯔꯛ ꯍꯟꯅ ꯍꯥꯏꯖꯈ꯭ꯔꯕꯗꯨꯅꯤ꯫ ꯑꯩ ꯃꯇꯤꯛ ꯌꯥꯝ ꯆꯥꯗꯦ꯫ ꯑꯍꯜ ꯂꯃꯟꯅ ꯍꯥꯏꯅꯕ ꯋꯥꯐꯝꯁꯦ ꯑꯩꯗꯤ ꯏꯟꯕ ꯉꯝꯗꯧ ꯃꯥꯟꯗꯦ꯫" ꯏꯕꯣꯆꯧꯕ ꯃꯃꯥꯏꯗꯨ ꯉꯥꯡꯁꯛ ꯉꯥꯡꯏ ꯏꯀꯥꯏꯕꯅ꯫ ꯊꯥꯗꯣꯏꯒꯤ ꯋꯥꯍꯩꯁꯤꯡ ꯑꯗꯨꯅ ꯈꯨꯄꯥꯛ ꯑꯣꯏ ꯁꯦꯠ ꯂꯥꯎꯅ ꯈꯖꯥꯏ ꯅꯥꯝꯃꯗ ꯊꯥꯔꯛꯂꯤꯕꯣꯏ ꯅꯤꯡꯏ꯫ ꯏꯀꯥꯏꯕ ꯐꯥꯎꯏ꯫ ꯆꯍꯤꯗꯤ ꯑꯉꯥꯡ ꯅꯠꯇ꯭ꯔꯕꯅꯤꯅ꯫ ꯑꯗꯨꯕꯨ ꯃꯥꯁꯨ ꯑꯅꯝ ꯀꯜꯂꯦ꯫ ꯃꯃꯥꯏ ꯐꯖꯅ ꯊꯥꯏ꯫ ꯊꯥꯗꯣꯏꯅ ꯌꯥꯗ꯭ꯔꯤꯐꯥꯎ ꯒꯤꯔꯤ ꯒꯤꯔꯤ ꯇꯛꯀꯦ ꯍꯥꯏꯕꯒꯤ ꯃꯁꯥꯗ ꯋꯥꯈꯜ ꯑꯃ ꯂꯩꯔꯝꯃꯤ꯫ ꯏꯕꯣꯆꯧꯕꯅ, "ꯊꯥꯗꯣꯏ, ꯑꯩ ꯑꯉꯥꯡ ꯅꯠꯇ꯭ꯔꯦ꯫ ꯑꯩ ꯆꯍꯤ ꯃꯇꯥꯡꯁꯦ ꯐꯥꯒꯤ ꯌꯥꯕ ꯃꯇꯥꯡ ꯅꯠꯇꯦ꯫ ꯏꯕꯥꯅꯤ ꯍꯥꯏꯅ ꯁꯤꯡꯅꯗꯨꯅ ꯂꯨꯍꯣꯡꯕꯒꯤ ꯋꯥꯐꯝꯁꯦ ꯑꯍꯜ ꯃꯁꯦꯝꯅ ꯍꯧꯗꯣꯔꯛꯄꯅꯤ꯫ ꯃꯁꯤꯗ ꯅꯪꯅ ꯑꯍꯜ ꯂꯃꯟꯁꯤꯡꯅ ꯍꯥꯏꯕ ꯋꯥꯗ ꯊꯧꯑꯣꯏꯗꯕ ꯃꯇꯧ ꯎꯠꯄꯁꯦ ꯅꯪ ꯍꯟꯗꯛꯀꯤ ꯃꯇꯥꯡꯗ ꯈꯔ ꯐꯖꯕ ꯋꯥꯠꯄ꯭ꯔꯥ ꯈꯜꯂꯤ꯫" ꯊꯥꯗꯣꯏꯗꯣ ꯀꯥ ꯍꯦꯟꯕ ꯋꯥꯗꯤ ꯅꯍꯥꯟꯒꯩꯗꯤ ꯉꯥꯡꯗꯕꯅꯤ꯫ ꯃꯃꯤꯠꯅ ꯐꯥꯎ ꯀꯟꯅ ꯌꯦꯡꯗꯕꯤ ꯃꯥꯅ ꯀꯗꯥꯏꯗꯒꯤ ꯊꯧꯅꯥꯅꯣ ꯈꯪꯗꯦ, ꯃꯁꯥꯗꯣ ꯈꯪꯌꯥꯎ ꯌꯥꯎꯕꯗꯧꯅ ꯇꯧꯏ꯫ ꯑꯗꯨꯒ ꯃꯥꯌꯣꯡ ꯌꯥꯔꯒꯦ ꯍꯥꯏꯗꯨꯅ ꯍꯥꯏꯔꯛꯏ, "ꯇꯥ ꯏꯕꯣꯆꯧ, ꯑꯩꯁꯦ ꯅꯆꯟꯃꯛꯅꯤ ꯈꯟꯕꯤꯌꯨ꯫ ꯑꯩ ꯏꯁꯥꯁꯦ ꯃꯇꯤꯛ ꯆꯥꯗꯦ ꯍꯥꯟꯅ ꯍꯥꯏꯈ꯭ꯔꯗꯨꯅꯤ꯫ ꯑꯃꯔꯣꯝꯗ ꯏꯁꯥꯒꯤ ꯍꯛꯄꯨ ꯑꯩꯒꯤ ꯏꯃꯨꯡꯒꯤ ꯃꯤꯑꯣꯏꯁꯤꯡꯅ ꯅꯝꯁꯤꯜꯂꯒ ꯃꯈꯣꯏꯅ ꯆꯠꯂꯨ ꯍꯥꯏꯕ ꯃꯥꯏꯀꯩꯗ ꯍꯥꯏꯕ ꯏꯟꯗꯨꯅ ꯈꯣꯡ ꯊꯥꯡꯗꯨꯅ ꯆꯠꯀꯗꯕꯤꯗꯣ ꯑꯩꯗꯤ ꯅꯠꯇꯦ꯫ ꯋꯥꯔꯧ ꯌꯥꯗꯦ ꯇꯥꯗ, ꯑꯔꯦꯝꯕꯗ ꯃꯇꯝ ꯌꯥꯝꯅ ꯃꯥꯡꯅꯔꯦ꯫ ꯇꯦꯟꯁꯤꯟꯅꯁꯤ ꯇꯥꯗ, ꯁꯥꯡꯊꯅꯕꯗ ꯃꯇꯝꯁꯦ ꯌꯥꯝ ꯄꯥꯝꯃꯨꯏ꯫" ꯏꯕꯣꯆꯧꯕꯗꯣ ꯈꯨꯠꯁꯥ ꯄ꯭ꯔꯦꯛ ꯄ꯭ꯔꯦꯛ ꯊꯦꯛꯏ꯫ ꯂꯩꯅꯥꯗꯒꯤꯁꯨ ꯍꯦꯟꯅ ꯊꯣꯠꯂꯦ ꯈꯜꯂꯨꯕ, ꯊꯧꯗꯨꯅꯨꯡꯗꯒꯤꯁꯨ ꯍꯦꯟꯅ ꯀꯜꯂꯦ꯫ ꯏꯕꯣꯆꯧꯕꯗꯣ ꯁꯥꯎꯅꯤꯡꯕꯅ ꯃꯁꯥꯗꯣ ꯊꯛ ꯊꯛ ꯅꯤꯛꯏ꯫ ꯑꯉꯥꯡ ꯃꯆꯥꯗ ꯆꯣꯀ꯭ꯂꯦꯠ ꯄꯤꯖꯗꯨꯅ ꯊꯦꯝꯅꯧꯗꯨꯅ ꯍꯥꯏꯕ ꯏꯜꯍꯟꯕꯗꯧꯅ ꯌꯥꯗꯧꯕꯣꯏ ꯅꯤꯡꯂꯨꯕꯅꯤ꯫ ꯑꯗꯨꯕꯨ ꯄꯨꯝꯅꯃꯛ ꯑꯔꯦꯝꯕꯗ ꯇꯥꯔꯦ꯫ ꯍꯥꯏꯖꯩ ꯍꯥꯏꯕꯒꯤ ꯃꯇꯤꯛ ꯑꯗꯨꯛ ꯆꯥꯎꯕ ꯅꯥꯄꯜ꯫ ꯅꯪꯒꯤ ꯐꯤꯔꯦꯞꯇꯣ ꯑꯩ ꯈꯪꯗꯦ, ꯎꯗꯦ, ꯊꯥꯗꯣꯏ꯫ ꯑꯗꯨꯕꯨ ꯑꯩꯗꯤ ꯃꯤꯌꯥꯝ ꯃꯃꯥꯡꯗ ꯆꯣꯞꯄ ꯌꯥꯗꯦ꯫ ꯐꯅ ꯍꯥꯏꯁꯤꯗ ꯑꯩꯅ ꯍꯥꯏꯕꯗ ꯌꯥꯗ꯭ꯔꯗꯤ ꯑꯩꯅ ꯅꯪꯕꯨ꯫ ꯊꯥꯗꯣꯏ ꯏꯕꯣꯆꯧꯕꯒꯤ ꯋꯥꯗꯨꯗ ꯄꯤꯡ ꯂꯥꯎꯏ꯫ ꯇꯥꯗ ꯍꯥꯏꯗꯅ ꯑꯩꯅ ꯏꯀꯥꯏ ꯈꯨꯝꯅꯖꯔꯤꯁꯦ, ꯃꯁꯤꯒꯤ ꯋꯥꯍꯟꯊꯣꯛ ꯇꯥꯗꯅ ꯃꯥꯡꯍꯟꯕꯤꯒꯦ ꯈꯟꯕꯤꯗꯨ꯫ ꯇꯥꯗꯁꯦ ꯀꯅꯥꯅꯣ ꯃꯁꯛ ꯃꯨꯟꯅ ꯈꯪꯖꯔꯦ꯫ ꯇꯥꯗꯒꯤ ꯗꯧꯀꯥꯗꯣ ꯑꯩꯉꯣꯟꯗꯗꯤ ꯇꯧꯕꯤꯔꯛꯀꯅꯨ꯫ ꯑꯩꯕꯨ ꯂꯥꯏꯔꯦ, ꯀꯅꯥ ꯂꯩꯇꯦ ꯍꯥꯏꯗꯨꯅ ꯎꯁꯤꯠꯇꯕꯗꯤ ꯈꯛ ꯌꯥꯔꯣꯏ꯫ ꯀꯗꯥꯏꯗꯒꯤ ꯅꯥꯄꯜꯅꯣ ꯊꯥꯗꯣꯏ? ꯅꯊꯤꯕꯣꯡ ꯆꯥꯔꯤꯗꯣ ꯑꯩꯅ ꯊꯥꯛꯂꯤꯕ꯫ ꯅꯌꯨꯝ ꯏꯪꯈꯣꯜ ꯂꯥꯏꯔꯦ, ꯑꯩꯉꯣꯟꯗ ꯀꯨꯏꯔꯦ ꯃꯟꯗꯥꯟꯗ ꯂꯩꯕ꯫ ꯑꯗꯨꯒ ꯅꯪꯒꯨꯝꯕ ꯑꯃꯅꯁꯨ ꯄꯣꯡꯗꯅꯒꯁꯨ ꯇꯧꯔꯤ꯫" ꯊꯥꯗꯣꯏ ꯊꯃꯣꯏ ꯃꯆꯦꯠ ꯇꯥꯅ ꯀꯥꯏ ꯏꯕꯣꯆꯧꯕꯒꯤ ꯋꯥꯍꯩꯗꯨꯗ꯫ ꯌꯨꯝ ꯏꯪꯈꯣꯜ ꯃꯟꯗꯥꯟ ꯊꯝꯕꯒꯤ ꯋꯥꯐꯝꯁꯤꯃꯁꯨ ꯃꯍꯥꯛꯇꯤ ꯈꯪꯕ ꯅꯠꯇꯦ꯫ ꯑꯁꯨꯝꯅ ꯏꯕꯣꯆꯧꯕꯒꯤ ꯃꯆꯤꯟꯗꯒꯤ ꯇꯥꯕ ꯐꯪꯒꯅꯤ ꯍꯥꯏꯕꯗꯤ ꯃꯍꯥꯛ ꯃꯪꯗ ꯐꯥꯎ ꯃꯪꯂꯨꯗꯕꯅꯤ꯫ ꯑꯁꯨꯝꯅ ꯏꯕꯣꯆꯧꯕꯒꯤ ꯃꯆꯤꯟꯗꯒꯤ ꯇꯥꯕ ꯐꯪꯅꯤ ꯍꯥꯏꯕꯗꯤ ꯃꯍꯥꯛ ꯃꯪꯗ ꯐꯥꯎ ꯃꯪꯂꯨꯗꯦ꯫ ꯏꯕꯣꯆꯧꯕꯗꯣ ꯍꯟꯕ ꯂꯩꯇꯦ꯫ ꯏꯀꯥꯏꯕꯅ ꯃꯃꯥꯏ ꯂꯨꯛꯊꯗꯨꯅ ꯂꯩꯔꯤꯕꯤ ꯊꯥꯗꯣꯏꯗ ꯑꯣꯟꯁꯤꯜꯂꯛꯏ꯫ "ꯍꯧꯖꯤꯛꯁꯨ ꯃꯇꯝ ꯂꯩ꯫ ꯅꯪꯅ ꯂꯧꯔꯤꯕ ꯐꯤꯔꯦꯞꯇꯣ ꯍꯣꯡꯗꯣꯛꯎꯀꯣ꯫ ꯍꯞꯇꯥ ꯑꯃ ꯂꯩꯔꯤ꯫ ꯍꯤꯌꯥꯡꯒꯩꯒꯤ ꯄꯥꯡꯈꯠꯂꯛꯄꯁꯤꯗ ꯏꯕꯥꯅꯤ ꯂꯨꯍꯣꯡꯕꯒꯤ ꯁꯦꯝ ꯁꯥꯔꯤꯁꯦ꯫ ꯅꯁꯥꯅ ꯌꯥꯔꯦ ꯍꯥꯏꯗꯨꯅ ꯑꯩꯉꯣꯟꯗ ꯍꯥꯏꯔꯛꯀꯗꯕꯅꯤ꯫ ꯀꯔꯤꯒꯨꯝꯕ ꯍꯥꯏꯔꯛꯇꯕ ꯊꯣꯛꯂꯕ, ꯅꯪ ꯑꯐꯕꯗꯤ ꯈꯛ ꯑꯣꯏꯔꯣꯏ꯫ ꯁꯤꯃꯗꯤ ꯅꯪ ꯈꯪꯖꯤꯜꯂꯨ꯫ ꯀꯔꯤꯒꯨꯝꯕ ꯂꯝꯀꯦꯠ ꯂꯝꯃꯥꯏꯔꯕ, ꯑꯩꯅ ꯅꯪꯕꯨ ꯐꯥꯗꯨꯅ ꯂꯧꯒꯅꯤ꯫" ꯑꯁꯨꯝꯅ ꯏꯕꯣꯆꯧꯕꯅ ꯍꯦꯛ ꯍꯥꯏꯕꯒ, ꯅꯥꯀꯟꯗ ꯉꯁꯥꯏꯗꯒꯤ ꯐꯝꯗꯨꯅ ꯇꯨꯃꯤꯟ ꯇꯥꯗꯨꯅ ꯂꯩꯕ ꯁꯂꯥꯏꯉꯥꯟꯕꯗꯣ ꯇꯥꯕ ꯉꯝꯗꯗꯨꯅ ꯐꯨꯛ ꯂꯥꯎꯅ ꯍꯧꯒꯠꯂꯛꯂꯒ ꯏꯕꯣꯆꯧꯕꯗꯣ ꯑꯣꯟꯁꯤꯜꯂꯛꯑꯦ꯫ "ꯑꯗꯣꯝ ꯁꯦꯟ ꯌꯥꯝꯅ ꯄꯥꯏꯕ, ꯏꯅꯥꯛ ꯀꯩꯔꯥꯛ ꯈꯨꯟꯕ ꯃꯤꯁꯛ ꯑꯃ ꯑꯣꯏꯔꯝꯕꯗꯤ ꯌꯥꯏ꯫ ꯑꯗꯣꯝꯒꯤ ꯋꯥꯈꯜꯂꯣꯟꯗꯨꯗꯤ ꯃꯇꯝꯁꯤꯒ ꯌꯥꯝ ꯆꯥꯟꯅꯗ꯭ꯔꯦ꯫ ꯔꯥꯃꯥꯌꯟ, ꯃꯍꯥꯚꯥꯔꯠꯀꯤ ꯋꯥꯔꯤꯗꯣ ꯅꯠꯇ꯭ꯔꯕꯅꯤ꯫ ꯈꯔ ꯋꯥꯈꯜ ꯇꯥꯕꯤꯔꯣ꯫ ꯊꯥꯗꯣꯏ ꯃꯁꯥꯅ ꯃꯁꯥꯒꯤ ꯐꯤꯔꯦꯞ ꯂꯧꯖꯕ ꯉꯝꯂꯕꯅꯤ꯫" ꯊꯥꯗꯣꯏ ꯏꯉꯛ ꯉꯛꯏ꯫ ꯑꯁꯨꯝꯅ ꯁꯂꯥꯏꯉꯥꯟꯕꯅ ꯅꯥꯀꯟꯗꯒꯤ ꯐꯨꯛ ꯂꯥꯎꯅ ꯅꯥꯆꯦꯛꯇ ꯌꯥꯎꯁꯤꯜꯂꯛꯄꯁꯦ ꯃꯤꯍꯨꯜꯒꯗꯣ ꯑꯥ ꯌꯧꯏ꯫ ꯏꯕꯣꯆꯧꯕꯗꯤ ꯁꯂꯥꯏꯉꯥꯟꯕꯒꯤ ꯋꯥꯗꯣ ꯁꯥꯎꯅꯤꯡꯕꯅ ꯃꯩꯗꯒꯤ ꯍꯩꯕꯒꯨꯝ ꯊꯣꯛꯂꯦ꯫ "ꯅꯪꯅ ꯀꯅꯥ? ꯀꯔꯤ ꯑꯣꯏꯗꯨꯅ ꯑꯩꯈꯣꯏꯒꯤ ꯋꯥꯔꯤꯗ ꯌꯥꯎꯁꯤꯜꯂꯛꯂꯤꯕꯅꯣ, ꯃꯥꯙꯕ?" "ꯑꯩ ꯊꯥꯗꯣꯏꯒꯤ ꯃꯃꯥꯟꯅꯕꯅꯤ꯫ ꯊꯥꯗꯣꯏꯒꯤ ꯄꯨꯟꯁꯤꯗ ꯆꯌꯦꯠ ꯆꯐꯝ ꯅꯥꯏꯅꯕ ꯁꯤꯟꯕ ꯇꯣꯛꯄꯤꯔꯣ꯫ ꯃꯇꯝꯅ ꯁꯨꯝ ꯆꯥꯎꯈꯠꯂꯛꯂꯒ ꯃꯤꯑꯣꯏꯕꯅ ꯁꯨꯝ ꯁꯨꯝ ꯍꯟꯊꯕ ꯊꯥꯛꯇ ꯀꯨꯝꯂꯛꯄ ꯃꯥꯟꯕꯒꯤ ꯊꯕꯛ ꯇꯧꯕꯁꯦ ꯑꯩ ꯇꯁꯦꯡꯅ ꯅꯨꯡꯉꯥꯏꯖꯗꯦ꯫ ꯑꯗꯣꯝ ꯅꯨꯄꯥꯅꯤ꯫ ꯅꯨꯄꯥ ꯑꯣꯏꯅ ꯑꯗꯨꯃꯛ ꯍꯤꯡꯕꯤꯌꯨ꯫ ꯇꯨꯁꯣꯟ ꯃꯥꯟꯁꯣꯟꯅꯕ ꯈꯜꯂꯒ ꯑꯀꯟ ꯑꯔꯤꯡ ꯁꯥꯅꯤ ꯍꯥꯏꯕꯒꯤ ꯋꯥꯈꯜꯂꯣꯟꯗꯣ ꯊꯥꯗꯣꯛꯄꯤꯌꯨ꯫" "ꯍꯣꯏ, ꯅꯪ ꯀꯩ ꯑꯣꯏꯔꯤꯒꯦ ꯑꯩꯒꯤ? ꯅꯪꯅ ꯄꯥꯎꯇꯥꯛ ꯄꯤꯔꯒ ꯑꯩꯅ ꯏꯟꯒꯗꯕ ꯅꯠꯇꯦ꯫ ꯃꯁꯛ ꯃꯁꯥ ꯈꯪꯗꯕ ꯃꯤ ꯑꯃꯅ ꯆꯪꯁꯤꯜꯂꯛꯂꯒ ꯃꯁꯤꯗ ꯍꯩꯄꯥ ꯁꯥꯕꯁꯦ ꯑꯩꯗꯤ ꯃꯤꯠꯀ ꯊꯨꯞꯇꯦꯍꯦ꯫" ꯊꯥꯗꯣꯏ ꯃꯁꯥꯗꯣ ꯌꯥꯝ ꯄꯥꯈꯠꯂꯝꯃꯤ꯫ ꯏꯕꯣꯆꯧꯕ ꯍꯥꯏꯁꯤꯗꯤ ꯑꯐꯕ ꯃꯤꯗꯤ ꯅꯠꯇꯦ꯫ ꯃꯤꯅ ꯍꯥꯏꯅꯕꯗ ꯒꯨꯟꯗꯥ ꯑꯣꯏꯅ ꯍꯧꯔꯦ꯫ ꯑꯗꯨꯅ ꯃꯥꯒ ꯃꯥꯟꯅꯕ ꯍꯥꯏꯕꯁꯦ ꯃꯥꯡꯖꯕ ꯈꯛꯇꯅꯤ꯫ ꯃꯥꯟꯅꯔꯨꯔꯒ ꯑꯃꯨꯛꯁꯨ ꯏꯀꯥꯏꯕ ꯆꯣꯞꯄ ꯅꯠꯇꯅ ꯑꯇꯩ ꯎꯄꯥꯏ ꯂꯩꯇꯦ꯫ ꯑꯅꯤꯁꯤꯒꯤ ꯃꯇꯧꯁꯤꯗ ꯁꯣꯏꯗꯅ ꯈꯠꯅꯔꯛꯄ ꯇꯥꯔꯦ꯫ ꯈꯠꯅꯕꯗꯒꯤ ꯈꯨꯠ ꯌꯥꯎꯅꯔꯛꯂꯕꯗꯤ ꯀꯝꯗꯧꯅꯤ ꯈꯜꯂꯨꯕꯗ ꯍꯦꯟꯅ ꯏꯄꯥꯏ ꯍꯧꯏ꯫ ꯊꯥꯗꯣꯏꯅ ꯁꯂꯥꯏꯉꯥꯟꯕꯕꯨ ꯈꯥꯝꯖꯤꯜꯂꯤ꯫ "ꯗꯣꯛꯇꯔ, ꯁꯦ, ꯇꯣꯛꯑꯁꯦ, ꯃꯥꯟꯅꯕꯤꯔꯨꯔꯅꯨ꯫" "ꯃꯥꯟꯅꯕ ꯅꯠꯇꯦ꯫ ꯃꯥꯒꯤꯁꯦ ꯉꯁꯥꯏꯗꯒꯤ ꯇꯥꯒꯦ ꯌꯥꯎꯅ ꯇꯥꯕꯅꯤ, ꯌꯦꯡꯒꯦ ꯌꯥꯎꯅ ꯌꯦꯡꯕꯅꯤ꯫ ꯃꯤꯅ ꯆꯠꯅꯕ ꯌꯥꯕ ꯋꯥ ꯑꯃꯠꯇ ꯃꯆꯤꯟꯁꯤꯗꯒꯤ ꯉꯥꯡꯕ ꯇꯥꯗꯦ꯫ ꯅꯪꯅ ꯀꯔꯤ ꯑꯣꯏꯗꯨꯅ ꯋꯥꯐꯝꯁꯤꯗ ꯌꯥꯎꯁꯤꯜꯂꯛꯂꯤꯕꯅꯣ, ꯍꯥ? ꯅꯪ ꯀꯅꯥꯅꯣ? ꯅꯋꯥ ꯂꯧꯗꯦ꯫ ꯅꯪ ꯀꯔꯤ ꯑꯣꯏꯔꯤꯒꯦ ꯊꯥꯗꯣꯏꯒ ꯑꯩꯒ ꯁꯥꯟꯅꯔꯤꯕ ꯋꯥꯔꯤꯁꯤꯗ?" ꯁꯂꯥꯏꯉꯥꯟꯕꯒꯤ ꯊꯕꯥꯛꯇꯨ ꯄꯥꯏꯔꯒ ꯏꯟꯕ ꯍꯧꯔꯛꯑꯦ꯫ ꯏꯕꯣꯆꯧꯕꯅ ꯌꯥꯝ ꯎꯁꯤꯠꯇꯅ ꯋꯥꯗꯨ ꯉꯥꯡꯅ ꯉꯥꯡꯅ ꯁꯂꯥꯏꯉꯥꯟꯕꯗꯣ ꯇꯨꯃꯤꯟ ꯂꯩꯕ ꯍꯩꯔꯛꯇ꯭ꯔꯦ꯫ ꯏꯕꯣꯆꯧꯒꯤ ꯈꯨꯠꯇꯣ ꯇꯥꯞ ꯂꯥꯎꯅ ꯀꯟꯅ ꯄꯥꯏ꯫ ꯑꯗꯨꯒ ꯃꯨꯛꯏ꯫ ꯃꯃꯤꯠꯇꯨꯅ ꯈꯥꯈꯩ ꯁꯂꯥꯏꯉꯥꯟꯕꯅ ꯏꯕꯣꯆꯧꯕꯗ ꯌꯦꯡꯂꯒ ꯑꯃꯨꯛ, "ꯑꯩ ꯀꯅꯥꯅꯣ ꯍꯥꯏꯕ ꯅꯠꯇ꯭ꯔꯣ? ꯋꯥꯔꯧ ꯌꯥꯗꯦ꯫ ꯇꯥꯕꯗ ꯅꯨꯡꯉꯥꯏꯒꯦꯔꯥ ꯅꯨꯡꯉꯥꯏꯔꯣꯏꯔꯥ, ꯅꯥꯀꯣꯡꯗꯣ ꯁꯦꯡꯅ ꯁꯦꯡꯗꯣꯛꯄꯤꯔꯣ꯫ ꯃꯇꯨꯡꯗ ꯑꯃꯨꯛ ꯇꯥꯗꯦ ꯍꯥꯏꯔꯛꯇꯅꯕ꯫ ꯃꯔꯝꯗꯤ ꯑꯩ ꯋꯥꯐꯝ ꯑꯃꯗ ꯍꯟꯖꯤꯟ ꯍꯟꯖꯤꯟ ꯍꯥꯏꯕꯁꯦ ꯇꯜꯂꯦ꯫ ꯑꯩꯁꯦ ꯊꯥꯗꯣꯏꯒꯤ ꯕꯣꯏꯐ꯭ꯔꯦꯟꯅꯤ, ꯕꯣꯏꯐ꯭ꯔꯦꯟꯅꯤ꯫ ꯊꯥꯗꯣꯏꯅ ꯍꯣꯁꯄꯤꯇꯥꯜꯗ ꯂꯥꯛꯉꯩꯗꯒꯤ, ꯊꯥꯗꯣꯏꯒ ꯑꯩꯒ ꯈꯪꯅꯕꯗꯒꯤ ꯀꯣꯏꯅꯔꯦ꯫" ꯏꯕꯣꯆꯧꯕꯗꯣ ꯋꯥ ꯌꯥꯝ ꯉꯥꯡꯂꯝꯕꯗꯒꯤ ꯇꯨꯃꯤꯟ ꯂꯩꯈ꯭ꯔꯦ꯫ ꯃꯍꯥꯛ ꯑꯃꯨꯛꯁꯨ ꯆꯍꯤꯗꯣ ꯑꯉꯥꯡ ꯅꯠꯇ꯭ꯔꯕꯅꯤꯅ ꯀꯦꯟꯇꯤꯟ ꯃꯅꯨꯡꯗ ꯂꯩꯔꯤꯕ ꯃꯤꯌꯥꯝꯗꯨꯅ ꯃꯉꯣꯟꯗ ꯃꯨꯟꯅ ꯃꯨꯟꯅ ꯌꯦꯡꯂꯛꯄꯗꯨꯗ ꯍꯩꯅꯗꯕꯅ ꯂꯣꯏꯔꯦ꯫ ꯕꯤꯅꯣꯏꯁꯨ ꯃꯇꯥꯡ ꯑꯗꯨꯗ ꯇꯤꯉꯛ ꯇꯤꯉꯛ ꯌꯦꯡꯗꯨꯅ ꯂꯩ ꯁꯂꯥꯏꯉꯥꯟꯕꯗ꯫ ꯑꯁꯨꯝꯅ ꯃꯥꯒꯤ ꯃꯃꯥꯟꯅꯕꯁꯤꯅ ꯑꯁꯤꯒꯨꯝꯕ ꯕꯤꯍꯦꯕꯤꯌꯔ ꯎꯠꯂꯛꯀꯅꯤ ꯍꯥꯏꯕꯗꯤ ꯈꯛ ꯑꯦꯛꯁꯄꯦꯛ ꯇꯧꯔꯨꯗꯦ, ꯊꯥꯁꯨ ꯊꯥꯖꯔꯨꯗꯦ꯫ ꯃꯇꯥꯡ ꯑꯗꯨꯗ ꯑꯃꯨꯛ ꯅꯨꯄꯥꯗꯨꯒ ꯁꯂꯥꯏꯉꯥꯟꯕꯗꯨꯒ ꯈꯠꯅꯔꯛꯂꯕꯗꯤ ꯍꯥꯏꯗꯨꯅ ꯑꯃꯨꯛꯁꯨ ꯄꯥꯈꯠꯂꯦ꯫ ꯑꯗꯨꯅ ꯃꯍꯥꯛ ꯃꯔꯛꯇꯨꯗ ꯌꯥꯎꯁꯤꯟꯒꯦ ꯍꯥꯏꯕꯒꯤ ꯃꯇꯥꯒꯨꯝ ꯆꯪꯁꯤꯟꯈꯤ꯫ ꯃꯃꯥꯟꯅꯕ ꯁꯂꯥꯏꯉꯥꯟꯕꯕꯨ ꯈꯥꯝꯖꯤꯜꯂꯦ꯫ ꯑꯃꯔꯣꯝꯗ ꯊꯥꯗꯣꯏꯁꯨ ꯊꯥꯖꯕꯒꯤ ꯋꯥꯡꯃꯗꯅꯤ꯫ ꯏꯉꯛ ꯉꯛꯅ ꯁꯂꯥꯏꯉꯥꯟꯕꯒꯤ ꯃꯇꯧꯗꯨꯗ ꯌꯦꯡꯗꯨꯅ ꯂꯩ꯫ ꯀꯔꯤꯁꯨ ꯊꯣꯛꯅꯗꯕ ꯂꯝꯂꯥꯟꯕ ꯅꯨꯄꯥ꯫ ꯑꯗꯨꯒꯤꯁꯨ ꯃꯊꯛꯇ ꯗꯣꯛꯇꯔ ꯑꯁꯤꯅ ꯉꯁꯤꯒꯤ ꯅꯨꯃꯤꯠꯇ ꯃꯥꯒꯤꯗꯃꯛ ꯄꯥꯝꯕꯣꯝ ꯇꯤꯡꯕꯤꯔꯤꯕ, ꯃꯥꯒꯤ ꯃꯤꯆꯪꯗ ꯆꯪꯂꯛꯂꯤꯕꯁꯦ ꯃꯥꯈꯛ ꯃꯁꯥꯗ ꯑꯁꯦꯡꯕ ꯇꯥꯏꯕꯪꯅꯤ ꯍꯥꯏꯅ ꯊꯥꯖꯔꯨꯗꯦ꯫ ꯑꯗꯨꯕꯨ ꯊꯥꯗꯣꯏꯁꯨ ꯄꯥꯈꯠꯇꯕꯗꯤ ꯅꯠꯇꯦ꯫ ꯂꯣꯛꯃꯥꯏ ꯑꯅꯤꯗ ꯀꯩ ꯑꯅꯤ ꯀꯨꯟꯕ ꯌꯥꯗꯕꯒꯨꯝ ꯉꯔꯪ ꯉꯔꯪ ꯉꯪꯈꯠꯅꯔꯛꯄꯗꯨꯗ ꯑꯉꯛꯄ ꯐꯥꯎꯔꯦ꯫ ꯁꯂꯥꯏ ꯉꯥꯟꯕꯅ ꯃꯨꯈꯥꯏꯈꯤꯕꯗꯨꯅ ꯏꯕꯣꯆꯧꯕꯅ ꯅꯥꯄꯜ ꯇꯧꯖꯔꯝꯕ ꯃꯨꯈꯥꯏꯔꯝꯕꯗꯣ ꯂꯣꯏꯅ ꯃꯥꯡꯈ꯭ꯔꯦ꯫ ꯈꯧꯇꯞ ꯍꯦꯛ ꯆꯥꯏ꯫ ꯏꯀꯥꯏ ꯅꯨꯡꯁꯤꯌꯥꯅꯤ꯫ ꯃꯃꯥꯏ ꯃꯃꯤꯠꯇꯣ ꯉꯥꯡꯁꯛ ꯉꯥꯡꯉꯤ꯫ ꯀꯔꯤꯝꯇ ꯍꯥꯏꯔꯝꯗꯅ ꯏꯕꯣꯆꯧ ꯃꯤꯌꯥꯝ ꯃꯥꯡꯗ ꯏꯀꯥꯏꯕ ꯆꯣꯞꯄ ꯅꯪꯂꯕꯗꯨꯗꯗꯤ ꯇꯨꯃꯤꯟ ꯊꯣꯛꯈ꯭ꯔꯦ꯫ ꯁꯂꯥꯏ ꯉꯥꯟꯕꯒ ꯊꯥꯗꯣꯏꯒ ꯕꯤꯅꯣꯏꯒ ꯃꯈꯣꯏ ꯑꯍꯨꯝ ꯂꯩꯍꯧꯏ꯫ ꯏꯕꯣꯆꯧꯕꯅ ꯍꯦꯛ ꯊꯣꯛꯈꯤꯕꯒ ꯁꯂꯥꯏ ꯉꯥꯟꯕꯅ, "ꯊꯥꯗꯣꯏ, ꯅꯪ ꯑꯩꯕꯨꯗꯤ ꯂꯥꯟꯅ ꯈꯟꯒꯅꯨ꯫ ꯍꯧꯖꯤꯛꯀꯤꯗꯣ ꯑꯩ ꯉꯥꯡꯅꯤ ꯉꯥꯡꯉꯣꯏ ꯈꯪꯈꯤꯗ꯭ꯔꯦ꯫ ꯅꯪꯕꯨ ꯃꯥꯅ ꯅꯨꯄꯤꯅꯤ ꯍꯥꯏꯗꯅ ꯄꯉꯥꯡꯗ ꯉꯥꯡꯕ, ꯄꯪꯁꯛ ꯁꯛꯄꯗꯣ, ꯇꯁꯦꯡꯅ ꯑꯩꯅ ꯋꯥꯔꯗꯨꯅ ꯅꯪꯕꯨ ꯃꯥꯒꯤ ꯃꯐꯝꯗꯒꯤ ꯀꯟꯅꯤꯡꯈꯤꯕꯅꯤ꯫" ꯊꯥꯗꯣꯏꯗꯣ ꯎꯝꯗꯒꯤ ꯍꯦꯟꯈꯤꯗ꯭ꯔꯦ꯫ ꯃꯥꯒꯤ ꯂꯥꯏꯌꯦꯡ ꯄꯨꯝꯕ ꯐꯥꯖꯤꯟꯗꯨꯅ ꯂꯩꯈ꯭ꯔꯦ꯫ ꯎꯝ ꯍꯥꯏꯕ ꯋꯥꯍꯩꯁꯤꯗꯒꯤ ꯃꯍꯥꯛ ꯑꯇꯩ ꯋꯥꯍꯩ ꯃꯈꯥ ꯇꯥꯕ ꯉꯝꯗ꯭ꯔꯦ꯫ ꯃꯍꯥꯛ ꯇꯁꯦꯡꯅ ꯑꯃꯨꯛ ꯀꯔꯤ ꯍꯥꯏꯒꯗꯕꯅꯣ ꯍꯥꯏꯐꯝ ꯈꯪꯗ꯭ꯔꯦ꯫ ꯁꯂꯥꯏ ꯉꯥꯟꯕꯒ ꯕꯤꯅꯣꯏꯒꯁꯨ ꯃꯈꯥ ꯇꯥꯕ ꯀ꯭ꯂꯥꯁ ꯂꯩꯕꯅꯤꯅ ꯀꯦꯟꯇꯤꯟꯗꯒꯤ ꯊꯣꯛꯈ꯭ꯔꯦ꯫ ꯊꯥꯗꯣꯏ ꯇꯨꯃꯤꯟ ꯐꯝꯗꯨꯅ ꯂꯩꯍꯧꯏ꯫ ꯃꯤꯌꯥꯝ ꯃꯥꯡꯗꯨꯗ ꯃꯍꯥꯛ ꯑꯃꯨꯛꯁꯨ ꯃꯊꯟꯇ ꯏꯀꯥꯏꯕ ꯐꯥꯎꯏ꯫ ꯃꯁꯥꯗꯣ ꯏꯊꯛ ꯊꯛꯀꯠꯇꯨꯅ ꯃꯍꯥꯛ ꯀꯨꯏꯅ ꯀꯦꯟꯇꯤꯟ ꯃꯅꯨꯡꯗ ꯂꯩꯕ ꯉꯝꯗ꯭ꯔꯗꯨꯅ ꯑꯗꯨꯝ ꯇꯨꯃꯤꯟ ꯃꯄꯥꯟꯗ ꯊꯣꯛꯂꯛꯂꯦ꯫ ꯊꯥꯗꯣꯏ ꯂꯥꯛꯄ ꯎꯕꯗ ꯃꯅꯦ ꯂꯩꯃꯗꯤ ꯍꯔꯥꯎꯖꯩ꯫ ꯏꯕꯣꯆꯧꯕꯒ ꯁꯣꯏꯗꯅ ꯌꯥꯁꯤꯟꯅꯔꯝꯃꯅꯤ, ꯅꯨꯡꯉꯥꯏ ꯅꯨꯡꯉꯥꯏꯕ ꯋꯥꯔꯤ ꯀꯌꯥ ꯁꯥꯟꯅꯔꯝꯃꯅꯤ ꯍꯥꯏꯗꯨꯅ꯫ ꯑꯗꯨꯅ ꯏꯀꯥꯏꯈꯤꯅꯤ ꯍꯥꯏꯗꯨꯅ ꯀꯔꯤꯝꯇ ꯍꯪꯗ꯭ꯔꯦ꯫ ꯑꯃꯔꯣꯝꯗ ꯔꯥꯙꯤꯀꯥ ꯊꯥꯗꯣꯏꯅ ꯎꯪꯗꯨꯅ ꯂꯥꯛꯄꯗꯨ ꯎꯕꯗ ꯀꯩꯗꯧꯕ ꯌꯥꯎꯔꯒꯦ ꯍꯥꯏꯗꯨꯅ ꯍꯪꯂꯝꯃꯤ꯫ ꯊꯥꯗꯣꯏ ꯍꯥꯏꯅꯤꯡꯗ ꯍꯥꯏꯅꯤꯡꯗ ꯀꯦꯟꯇꯤꯟ ꯃꯅꯨꯡꯗ ꯊꯣꯛꯈꯤꯕ ꯊꯧꯗꯣꯛꯁꯤꯡꯗꯨꯒꯤ ꯋꯥꯔꯤꯗꯣ ꯑꯃꯠꯇ ꯆꯤꯠꯊꯗꯅ ꯂꯤꯔꯝꯃꯤ꯫ ꯋꯥꯔꯤꯗꯨ ꯇꯥꯕꯗ ꯔꯥꯙꯤꯀꯥ ꯌꯥꯝ ꯁꯥꯎꯅꯤꯡꯂꯝꯃꯤ꯫ ꯑꯃꯔꯣꯝꯗ ꯗꯣꯛꯇꯔ ꯁꯂꯥꯏꯉꯥꯟꯕꯅ ꯃꯥꯒꯤꯗꯃꯛ ꯆꯣꯡꯊꯣꯛꯄꯤꯔꯦ ꯇꯥꯕꯗ ꯑꯁꯨꯛꯀꯤ ꯃꯇꯤꯛ ꯍꯔꯥꯎꯏ꯫ ꯔꯥꯙꯤꯀꯥ ꯍꯧꯕꯗꯒꯤ ꯂꯣꯏꯕ ꯐꯥꯎꯕ ꯋꯥꯔꯤ ꯇꯥꯔꯕ ꯃꯇꯨꯡ ꯑꯅꯤꯗꯣ ꯑꯋꯥꯏ ꯑꯈꯨꯝ ꯇꯧꯅꯔꯦ꯫ "ꯊꯥꯗꯣꯏ, ꯑꯩꯅ ꯁꯨꯝ ꯈꯟꯕꯗ ꯗꯥꯛꯇꯔꯗꯨꯅ ꯅꯪꯕꯨ ꯅꯨꯡꯁꯤꯔꯝꯕ ꯌꯥꯏ꯫" "ꯑꯣꯏꯔꯝꯃꯣꯏꯗ ꯔꯥꯙꯤꯀꯥ, ꯑꯩꯒꯨꯝꯕꯗꯕꯨ꯫" ꯂꯣꯏꯔꯛꯄꯗ ꯃꯁꯥꯅ ꯃꯁꯥ ꯃꯊꯟꯇ ꯁꯦꯡꯗꯣꯛꯆꯔꯛꯏꯗꯨꯗꯤ꯫ "ꯑꯗꯨ ꯑꯣꯏꯔꯁꯨ ꯃꯥꯒꯤꯗꯣ ꯃꯑꯣꯡ ꯑꯃꯅꯤ꯫" "ꯃꯑꯣꯡ ꯑꯃꯅꯤ ꯍꯥꯏꯗꯤ?" "ꯃꯔꯝ ꯆꯥꯗꯅ ꯃꯥꯅ ꯅꯪꯕꯨ ꯀꯟꯅꯤꯡꯉꯦ ꯍꯥꯏꯗꯨꯅ ꯏꯕꯣꯆꯧꯕꯒꯤ ꯃꯃꯥꯡꯗ ꯃꯥꯁꯦ ꯅꯪꯒꯤ ꯕꯣꯏꯐ꯭ꯔꯦꯟꯅꯤ ꯍꯥꯏꯗꯅ ꯈꯛ ꯍꯥꯏꯔꯝꯂꯣꯏ꯫ ꯃꯗꯨꯒꯤ ꯃꯍꯨꯠ ꯅꯨꯄꯤ ꯑꯉꯥꯡꯅ ꯌꯥꯅꯤꯡꯗ꯭ꯔꯦ ꯍꯥꯏꯕꯗ ꯀꯔꯤꯒꯤ ꯍꯟꯖꯤꯟ ꯍꯟꯖꯤꯟ ꯀꯥꯔꯟ ꯇꯥꯔꯤꯅꯣ ꯍꯥꯏꯗꯅ ꯈꯠꯅꯔꯝꯕ ꯌꯥꯏ꯫ ꯈꯪꯗ꯭ꯔꯦꯗ ꯔꯥꯙꯤꯀꯥ, ꯀꯔꯤꯅꯣ ꯇꯧꯔꯤꯁꯦ ꯑꯩꯁꯨ꯫ ꯈꯪꯉꯣꯏ, ꯅꯪꯗꯤꯅꯦ ꯈꯪꯉꯣꯏ ꯏꯕꯦꯝꯃ꯫ ꯊꯥꯗꯣꯏ ꯍꯥꯏꯕꯤ, ꯀꯨꯝꯒꯤ ꯍꯪꯉꯣꯏ ꯃꯥꯏꯊꯛꯄꯤ꯫ ꯔꯥꯙꯤꯀꯥ, ꯏꯀꯥꯏꯕ ꯑꯃꯁꯨ ꯐꯥꯎꯔꯦ ꯏꯊꯟꯇ꯫ ꯑꯦ, ꯀꯔꯤꯒꯤꯅꯣ ꯍꯥꯏꯁꯦ? ꯁꯨꯝ ꯍꯥꯏꯗꯤ? ꯈꯪꯗ꯭ꯔꯦ ꯇꯧꯔꯤꯁꯦ, ꯀꯔꯤ ꯍꯥꯏꯒꯗꯕꯅꯣ? ꯏꯀꯥꯏꯖꯩꯗ, ꯃꯤꯌꯥꯝ ꯃꯃꯥꯡꯗ ꯊꯣꯛꯈꯤꯕ ꯊꯧꯗꯣꯛꯇꯣ꯫ ꯌꯥꯔꯦꯍꯦ, ꯑꯗꯨꯒꯤꯕꯨ ꯄꯪꯈꯟꯗ ꯈꯟꯖꯤꯜꯂꯒ ꯀꯔꯤ ꯀꯥꯟꯅꯗꯣꯏꯅꯣ? ꯈꯪꯗꯦ, ꯑꯩꯕꯨ ꯈꯟꯅꯕꯒꯤ ꯃꯔꯝ ꯑꯃ ꯍꯥꯞꯄꯤꯔꯝꯃꯦ ꯃꯍꯥꯛꯅ꯫ ꯑꯁꯨꯝꯅ ꯑꯅꯤꯗꯣ ꯋꯥꯔꯤ ꯁꯥꯟꯅꯩ꯫ ꯁꯣꯝꯗꯅ ꯀꯝꯗꯧꯔꯤ? ꯁꯂꯥꯏꯉꯥꯟꯕꯗꯣ ꯉꯁꯤꯗꯤ ꯂꯦꯝꯍꯧꯔꯤꯕ ꯀ꯭ꯂꯥꯁꯁꯤꯡꯗꯣ ꯌꯥꯎꯕꯗ ꯌꯥꯝꯅ ꯀꯟꯁꯦꯟꯇ꯭ꯔꯦꯁꯟ ꯄꯤꯕ ꯉꯝꯗ꯭ꯔꯦ꯫ ꯉꯁꯥꯏ ꯃꯥꯒꯤ ꯃꯃꯤꯠꯇ ꯎꯈꯤꯕ ꯇꯨꯁꯣꯟ ꯃꯥꯟꯁꯣꯟꯅꯕꯤ, ꯃꯤꯆꯪ ꯁꯪꯒ ꯂꯩꯇꯕꯒꯤ ꯇꯨꯐꯛ ꯇꯨꯄꯥꯏ ꯆꯟꯅ ꯂꯩꯕꯤ ꯊꯥꯗꯣꯏꯒꯤ ꯃꯇꯧꯗꯣ ꯁꯨꯝ ꯅꯤꯡꯁꯤꯡꯂꯒ ꯅꯨꯡꯁꯤꯕ ꯐꯥꯎꯔꯛꯏ꯫ ꯋꯥꯔꯤꯁꯤꯒꯤ 27ꯁꯨꯕ ꯇꯥꯡꯀꯛ ꯃꯇꯥꯡ ꯑꯁꯤꯗ ꯂꯣꯏꯁꯤꯟꯖꯔꯦ꯫ ꯃꯌꯥꯝꯅ ꯋꯥꯔꯤꯁꯤ ꯇꯥꯕꯤꯔꯒ ꯃꯈꯥ ꯇꯥꯕ ꯋꯥꯔꯤꯗ ꯀꯔꯤ ꯀꯔꯝꯅ ꯂꯥꯛꯀꯗꯒꯦ ꯍꯥꯏꯕꯗꯣ ꯃꯌꯥꯝꯒꯤ ꯃꯣꯠ ꯐꯣꯡꯗꯣꯛꯄꯤꯔꯝꯃꯨ꯫ ꯂꯣꯏꯁꯤꯜꯂꯛꯄꯗ ꯃꯌꯥꯝꯕꯨ ꯏꯀꯣꯛ ꯅꯣꯟꯅ ꯑꯃꯨꯛ ꯍꯟꯅ ꯈꯨꯔꯨꯝꯖꯔꯤ꯫